ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯅꯤꯄꯨꯔꯗ ꯏꯂꯦꯛꯁꯟ ꯅꯛꯁꯤꯜꯂꯛꯄꯒꯤ ꯏꯂꯦꯛꯁꯟ ꯑꯦꯛꯇꯤꯚꯤꯇꯤ ꯍꯦꯟꯒꯠꯂꯛꯄꯒꯨꯝꯅ ꯚꯣꯠ ꯑꯁꯤꯗ ꯁꯔꯨꯛ ꯌꯥꯔꯣꯏ ꯍꯥꯏꯕ ꯃꯤꯑꯣꯏꯁꯤꯡ ꯑꯃꯗꯤ ꯂꯨꯞꯁꯤꯡꯁꯨ ꯍꯦꯟꯒꯠꯂꯛꯂꯤ꯫ ꯊꯥ 11ꯗꯒꯤ ꯃꯅꯤꯄꯨꯔꯗ ꯊꯣꯔꯛꯂꯤꯕ ꯂꯥꯟ ꯑꯁꯤ ꯅꯥꯈꯩ ꯁꯦꯡꯅ ꯂꯣꯏꯁꯤꯟꯗꯨꯅ ꯇꯪꯗꯨ ꯂꯩꯇꯥꯗ꯭ꯔꯤꯉꯩꯗ ꯏꯂꯦꯛꯁꯟ ꯇꯧꯕꯒꯤ ꯃꯇꯝ ꯂꯦꯞꯁꯤꯜꯂꯛꯄꯁꯤꯅ ꯃꯤꯌꯥꯝꯅ ꯈꯣꯏꯁꯥꯎꯅꯕ ꯑꯃꯗꯤ ꯄꯦꯟꯗꯗꯨꯅ ꯏꯂꯦꯛꯁꯟ ꯑꯁꯤꯗ ꯁꯔꯨꯛ ꯌꯥꯔꯣꯏ ꯍꯥꯏꯔꯛꯂꯤ꯫ ꯁ꯭ꯇꯦꯠ ꯑꯁꯤꯗ ꯊꯣꯛꯂꯤꯕ ꯂꯥꯟ ꯑꯁꯤ ꯂꯣꯏꯁꯤꯟꯗ꯭ꯔꯤꯕ ꯐꯥꯎꯕ ꯑꯦꯄ꯭ꯔꯤꯜ 19 ꯑꯃꯗꯤ 26ꯇ ꯄꯥꯡꯊꯣꯛꯀꯗꯧꯔꯤꯕ ꯂꯣꯛ ꯁꯚꯥ ꯃꯤꯈꯜ ꯑꯁꯤꯗ ꯃꯅꯤꯄꯨꯔ ꯀꯩꯊꯦꯜ ꯐꯝꯕꯤ ꯑꯄꯨꯟꯕ ꯂꯨꯞꯀꯤ ꯏꯃꯥꯁꯤꯡꯅ ꯁꯔꯨꯛ ꯌꯥꯔꯣꯏ ꯍꯥꯏꯅ ꯑꯄꯨꯟꯕ ꯑꯣꯏꯅ ꯋꯥꯔꯦꯞ ꯂꯧꯗꯨꯅ ꯂꯥꯎꯊꯣꯛꯈ꯭ꯔꯦ꯫ ꯃꯅꯤꯄꯨꯔꯗ ꯊꯣꯛꯂꯤꯕ ꯃꯤꯁꯤ ꯃꯤꯅꯥ ꯃꯌꯥꯝ ꯌꯥꯎꯕ ꯏꯔꯥꯡ ꯑꯁꯤꯒꯤ ꯋꯥꯔꯣꯏꯁꯤꯟ ꯄꯨꯔꯛꯇꯅ ꯄꯥꯡꯊꯣꯛꯄ ꯃꯤꯈꯜ ꯑꯁꯤ ꯁꯔꯨꯛ ꯌꯥꯔꯣꯏ ꯍꯥꯏꯅ ꯃꯐꯝ ꯀꯌꯥꯗ ꯂꯥꯎꯊꯣꯛꯅꯕ ꯑꯃꯗꯤ ꯈꯣꯡꯖꯪ ꯆꯪꯁꯤꯟꯅꯔꯛꯂꯤ꯫ ꯃꯅꯤꯄꯨꯔꯒꯤ ꯏꯔꯥꯡ ꯑꯁꯤꯅ ꯌꯨꯝ ꯂꯤꯁꯤꯡ ꯀꯌꯥ ꯃꯩꯅ ꯆꯥꯛꯈꯤꯕꯇ ꯅꯠꯇꯅ ꯌꯨꯝ ꯃꯌꯥꯝ ꯑꯃꯒꯤ ꯐꯥꯎꯟꯗꯦꯁꯟ ꯐꯥꯎꯕ ꯌꯥꯎꯅ ꯕꯨꯜꯗꯣꯖꯔꯅ ꯇꯛꯈꯥꯏꯗꯨꯅ ꯌꯨꯝ ꯂꯩꯔꯝꯃꯤ ꯍꯥꯏꯕ ꯐꯥꯎꯕ ꯈꯪꯅꯗꯅ ꯂꯩꯔꯤ꯫ ꯃꯤ 50,000ꯔꯣꯝ ꯍꯦꯟꯕꯅ ꯂꯩꯐꯝ ꯂꯩꯇꯅ ꯑꯃꯗꯤ ꯃꯌꯨꯝꯁꯤꯡ ꯂꯩꯔꯕꯁꯨ ꯆꯪꯖꯐꯝ ꯂꯩꯇꯅ ꯔꯤꯂꯤꯐ ꯀꯦꯝꯞꯁꯤꯡ ꯑꯃꯗꯤ ꯒꯚꯔꯟꯃꯦꯟꯠꯅ ꯁꯥꯕ ꯇꯦꯝꯄꯣꯔꯔꯤ ꯁꯦꯜꯇꯔꯗ ꯂꯩꯅꯔꯤ꯫ ꯏꯔꯥꯡ ꯑꯁꯤꯅ ꯃꯔꯝ ꯑꯣꯏꯗꯨꯅ ꯂꯧ ꯄꯔꯤ ꯂꯤꯁꯤꯡ ꯀꯌꯥ ꯂꯧ ꯄꯥꯟꯕ ꯌꯥꯅꯈꯤꯗꯦ꯫ ꯃꯩꯇꯩꯁꯤꯡꯅ ꯂꯩꯕ ꯃꯐꯝꯁꯤꯡꯗ ꯍꯧꯖꯤꯛ ꯀꯨꯀꯤꯁꯤꯡ ꯆꯪꯕ ꯉꯝꯅꯗ꯭ꯔꯤ, ꯑꯗꯨꯒ ꯀꯨꯀꯤꯁꯤꯡꯅ ꯂꯩꯕ ꯃꯐꯝꯁꯤꯡꯗꯁꯨ ꯃꯩꯇꯩꯁꯤꯡꯅ ꯆꯪꯕ ꯉꯝꯅꯗ꯭ꯔꯤ꯫ ꯀꯩꯊꯦꯜ ꯐꯝꯕꯤ ꯑꯄꯨꯟꯕ ꯂꯨꯞꯀꯤ ꯖꯦꯅꯔꯦꯜ ꯁꯦꯀ꯭ꯔꯦꯇꯔꯤ ꯋꯥꯏ ꯏꯕꯦꯌꯥꯏꯃꯅ ꯍꯥꯏꯔꯤ, ꯊꯥ 11 ꯍꯦꯜꯂꯛꯂꯕ ꯏꯔꯥꯡ ꯑꯁꯤꯒꯤ ꯊꯧꯗꯣꯛ ꯋꯥꯊꯣꯛ ꯃꯌꯥꯝ ꯃꯤꯠꯃꯥꯡꯗ ꯁꯪꯁꯪ ꯊꯣꯛꯈꯤꯕ ꯉꯥꯛꯇꯅꯤ, ꯑꯗꯨꯕꯨ ꯃꯤꯈꯜꯒꯤ ꯋꯥꯐꯝ ꯂꯥꯛꯄꯗꯒꯤ ꯍꯧꯖꯤꯛꯇꯤ ꯂꯥꯟꯁꯨ ꯂꯦꯞꯅꯈ꯭ꯔꯦ꯫ ꯄꯨꯝꯅꯃꯛꯁꯤ ꯃꯤꯈꯜꯒꯤꯗꯃꯛ ꯂꯦꯞꯄꯅꯤ ꯍꯥꯏꯕꯗ ꯍꯥꯏꯃꯟꯕ ꯊꯣꯛꯂꯣꯏ꯫ ꯋꯥꯏ ꯏꯕꯦꯌꯥꯏꯃꯒꯤ ꯃꯇꯨꯡ ꯏꯟꯅ ꯊꯣꯛꯂꯤꯕ ꯀꯥꯎꯕ ꯉꯝꯂꯔꯣꯏꯗꯕ ꯊꯧꯗꯣꯛ ꯀꯌꯥ ꯑꯗꯨ ꯃꯃꯥ ꯑꯣꯏꯕꯤꯁꯤꯡꯒꯤ ꯊꯃꯣꯏꯗ ꯆꯨꯗꯨꯅ ꯂꯩꯔꯤ, ꯑꯗꯨꯕꯨ ꯍꯧꯖꯤꯛ ꯃꯗꯨ ꯄꯨꯝꯕ ꯀꯥꯎꯊꯣꯛꯂꯒ ꯃꯁꯥ ꯃꯁꯥꯒꯤ ꯈꯛ ꯌꯦꯡꯗꯨꯅ ꯃꯤꯈꯜꯒꯤꯗꯃꯛ ꯆꯦꯟ ꯆꯣꯡꯅꯔꯤ꯫ ꯍꯧꯈꯤꯕ ꯃꯌꯥꯝ ꯑꯗꯨꯅ ꯃꯃꯥ ꯑꯣꯏꯕꯤꯁꯤꯡꯅ ꯐꯪꯈꯤꯕ ꯆꯩꯊꯦꯡꯁꯤꯡ ꯑꯗꯨ ꯀꯥꯎꯕ ꯉꯝꯗꯗꯨꯅ ꯃꯤꯈꯜ ꯑꯁꯤꯗ ꯌꯥꯎꯖꯔꯣꯏ ꯍꯥꯏꯕꯅꯤ ꯍꯥꯏꯕ ꯋꯥꯐꯝ ꯀꯩꯊꯦꯜ ꯐꯝꯕꯤꯁꯤꯡꯒꯤ ꯃꯍꯨꯠ ꯁꯤꯟꯗꯨꯅ ꯋꯥꯏ ꯏꯕꯦꯌꯥꯏꯃꯅ ꯐꯣꯡꯗꯣꯛꯈꯤ꯫ ꯃꯁꯤꯒꯤ ꯃꯇꯥꯏꯗ ꯁꯤꯡꯖꯃꯩꯗꯒꯤ ꯂꯤꯂꯣꯡ ꯐꯥꯎꯕꯒꯤ ꯀ꯭ꯂꯕ 73ꯒꯤ ꯑꯦꯄꯦꯛꯁ ꯕꯣꯗꯤ ꯁꯤꯡꯖꯃꯩ ꯇꯨ ꯂꯤꯂꯣꯡ ꯌꯨꯅꯥꯏꯇꯦꯗ ꯀ꯭ꯂꯕꯁ ꯑꯣꯔꯒꯅꯥꯏꯖꯦꯁꯟꯅꯁꯨ ꯂꯥꯛꯀꯗꯧꯔꯤꯕ ꯏꯂꯦꯛꯁꯟ ꯑꯁꯤꯗ ꯁꯔꯨꯛ ꯌꯥꯔꯣꯏ ꯍꯥꯏꯔꯤ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯀꯦ ꯃꯣꯃꯣꯆꯥꯅ ꯊꯣꯔꯛꯄ ꯆꯦꯔꯣꯜ ꯑꯃꯅ ꯍꯥꯏꯔꯤ, ꯃꯦ 3ꯗꯒꯤ ꯍꯧꯈꯤꯕ ꯂꯥꯟ ꯑꯁꯤ ꯍꯧꯖꯤꯛ ꯐꯥꯎꯕ ꯂꯣꯏꯁꯤꯟꯗꯅ ꯏꯂꯦꯛꯁꯟ ꯇꯧꯕ ꯃꯔꯝ ꯆꯥꯗꯦ, ꯌꯥꯅꯤꯡꯗꯦ꯫ ꯏꯂꯦꯛꯁꯟ ꯇꯧꯗꯕ ꯌꯥꯗꯦ ꯃꯇꯥꯒꯨꯝ ꯇꯧꯁꯤꯜꯂꯛꯄꯗ ꯚꯣꯠ ꯌꯥꯎꯖꯔꯣꯏ ꯑꯃꯗꯤ ꯚꯣꯠ ꯊꯥꯗꯔꯣꯏ ꯍꯥꯏꯔꯤ꯫ ꯑꯗꯨꯒ ꯂꯪꯊꯕꯥꯜ ꯀꯦꯟꯗ꯭ꯔ ꯀ꯭ꯂꯕ ꯀꯣꯑꯣꯔꯗꯤꯅꯦꯇꯤꯡ ꯀꯃꯤꯇꯤꯅꯁꯨ ꯃꯅꯤꯄꯨꯔ ꯇꯪꯗꯨ ꯂꯩꯇꯥꯗꯕ ꯐꯤꯕꯝꯁꯤꯗ ꯃꯤꯌꯥꯝꯒꯤ ꯑꯄꯥꯝꯕꯗꯤ ꯃꯤꯈꯜ ꯄꯥꯡꯊꯣꯛꯄ ꯅꯠꯇꯦ, ꯃꯤꯌꯥꯝꯕꯨ ꯁꯥꯐꯅ ꯊꯝꯕꯤꯕꯅꯤ ꯍꯥꯏꯔꯤ꯫ ꯔꯤꯂꯤꯐ ꯀꯦꯝꯞꯇ ꯂꯩꯔꯤꯕꯁꯤꯡꯅꯁꯨ ꯏꯂꯦꯛꯁꯟ ꯑꯁꯤ ꯌꯥꯎꯖꯔꯣꯏ ꯍꯥꯏꯅ ꯍꯥꯏꯔꯤ꯫ ꯀꯛꯆꯤꯡ ꯈꯨꯅꯧ ꯀꯝꯃꯨꯅꯤꯇꯤ ꯍꯣꯜ ꯑꯃꯗꯤ ꯈꯣꯝꯗꯣꯟꯕꯤ ꯃꯦꯃꯣꯔꯤꯌꯦꯜ ꯏꯪꯂꯤꯁ ꯁ꯭ꯀꯨꯜꯒꯤ ꯔꯤꯂꯤꯐ ꯀꯦꯝꯞꯇ ꯂꯩꯔꯤꯕ ꯁꯦꯔꯧ, ꯁꯨꯒꯨꯅꯨ, ꯋꯥꯄꯣꯛꯄꯤ, ꯅꯥꯄꯠ, ꯇꯥꯡꯖꯦꯡ, ꯑꯍꯜ ꯂꯨꯞꯇꯒꯤ ꯂꯥꯟꯖꯦꯟꯅꯔꯛꯄ ꯅꯨꯄꯤꯁꯤꯡꯅ ꯂꯥꯛꯀꯗꯧꯔꯤꯕ ꯂꯣꯛ ꯁꯚꯥ ꯃꯤꯈꯜ ꯑꯁꯤꯗ ꯁꯔꯨꯛ ꯌꯥꯔꯣꯏ ꯍꯥꯏꯅ ꯂꯥꯎꯊꯣꯛꯂꯤ꯫ ꯔꯤꯂꯤꯐ ꯀꯦꯝꯞꯇ ꯂꯩꯔꯤꯕꯁꯤꯡꯅ ꯃꯁꯥꯒꯤ ꯌꯨꯝꯗ ꯂꯩꯇ꯭ꯔꯤꯕ ꯐꯥꯎꯕ ꯚꯣꯠ ꯌꯥꯎꯖꯔꯣꯏ ꯍꯥꯏꯅ ꯐꯣꯡꯗꯣꯛꯅꯔꯤ꯫ ꯃꯁꯤꯗ ꯅꯠꯇꯅ ꯌꯥꯏꯔꯤꯄꯣꯛ, ꯂꯥꯡꯃꯩꯗꯣꯡ, ꯃꯌꯥꯡ ꯏꯝꯐꯥꯜ ꯑꯃꯗꯤ ꯌꯨꯝꯅꯥꯝ ꯍꯨꯏꯗ꯭ꯔꯣꯝꯒꯤ ꯃꯩꯔꯥ ꯄꯥꯏꯕꯤꯁꯤꯡꯅꯁꯨ ꯇꯪꯗꯨ ꯂꯩꯇꯥꯕ ꯄꯨꯔꯛꯇ꯭ꯔꯤꯕ ꯐꯥꯎꯕ ꯃꯤꯈꯜ ꯌꯥꯎꯔꯣꯏ ꯍꯥꯏꯅ ꯂꯥꯎꯊꯣꯛꯈꯤ꯫ ꯃꯅꯤꯄꯨꯔꯗ ꯍꯧꯖꯤꯛ ꯂꯩꯔꯤꯕ ꯐꯤꯕꯝ ꯑꯁꯤ ꯇꯝꯄꯥꯛꯀꯤ ꯃꯐꯝ ꯈꯔꯈꯛ ꯅꯠꯇꯅ ꯈꯣꯡ ꯊꯥꯡꯗꯣꯛꯐꯝ ꯂꯩꯇ꯭ꯔꯤ꯫ ꯃꯩꯇꯩ ꯐꯨꯔꯨꯞ ꯑꯁꯤ ꯉꯥꯌꯣꯛ ꯆꯐꯨꯗ ꯌꯣꯛꯄ ꯉꯥꯒꯨꯝꯅ ꯄꯥꯡꯈꯛ ꯑꯣꯏꯗꯨꯅ ꯂꯩꯔꯤ꯫ ꯏꯂꯦꯛꯁꯟꯗ ꯌꯥꯎꯔꯣꯏ ꯍꯥꯏꯅ ꯍꯥꯏꯔꯤꯕꯁꯤꯡꯒꯤ ꯃꯇꯨꯡ ꯏꯟꯅ ꯃꯈꯣꯏ ꯏꯂꯦꯛꯁꯟ ꯄꯥꯝꯗꯦ꯫ ꯃꯅꯤꯄꯨꯔ ꯑꯃꯗꯤ ꯁꯦꯟꯇꯔꯗ BJPꯒꯤ ꯁꯔꯀꯥꯔ ꯂꯩꯅ ꯂꯩꯅ ꯊꯣꯛꯂꯤꯕ ꯃꯅꯤꯄꯨꯔꯒꯤ ꯏꯔꯥꯡ ꯑꯁꯤꯗ ꯄ꯭ꯔꯥꯏꯝ ꯃꯤꯅꯤꯁꯇꯔ ꯃꯣꯗꯤꯅ ꯉꯁꯤ ꯐꯥꯎꯕ ꯀꯔꯤꯁꯨ ꯍꯥꯏꯔꯛꯇꯕ ꯑꯁꯤꯅ ꯃꯐꯝ ꯑꯁꯤꯗ ꯁꯔꯀꯥꯔ ꯂꯩꯔꯕꯁꯨ ꯃꯈꯣꯏꯒꯤ ꯀꯅꯥꯁꯨ ꯂꯩꯇꯕꯒꯨꯝ ꯂꯧꯅꯔꯤ꯫ ꯃꯁꯤꯗ ꯃꯈꯣꯏꯅ ꯏꯂꯦꯛꯁꯟ ꯑꯁꯤ ꯀꯥꯟꯅꯗꯦ ꯍꯥꯏꯅ ꯂꯧꯔꯤ꯫ ꯃꯤꯌꯥꯝꯅ ꯍꯦꯟꯅ ꯄꯥꯝꯂꯤꯕꯁꯤ ꯏꯂꯦꯛꯁꯟꯒꯤ ꯃꯍꯨꯠꯇ ꯃꯅꯤꯄꯨꯔꯗ ꯁꯥꯟꯇꯤ ꯄꯨꯔꯛꯇꯨꯅ ꯃꯍꯧꯁꯥꯒꯨꯝ ꯇꯪꯗꯨ ꯂꯩꯇꯥꯅ ꯂꯩꯕꯅꯤ꯫ ꯑꯗꯨꯒ ꯃꯅꯤꯄꯨꯔ ꯏꯔꯥꯡ ꯑꯁꯤ ꯊꯥ 11 ꯍꯦꯜꯂꯕ ꯐꯥꯎꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯔꯤꯁꯨ ꯍꯥꯏꯔꯛꯇꯕ ꯑꯁꯤꯗ BJPꯒꯤ ꯁ꯭ꯇꯦꯠ ꯄ꯭ꯔꯁꯤꯗꯦꯟꯠ ꯁꯥꯔꯗꯥ ꯗꯦꯕꯤꯅ ꯍꯥꯏꯔꯤ, ꯍꯣꯝ ꯃꯤꯅꯤꯁꯇꯔ ꯑꯃꯤꯠ ꯁꯥꯍꯕꯨ ꯃꯅꯤꯄꯨꯔꯗ ꯄ꯭ꯔꯥꯏꯝ ꯃꯤꯅꯤꯁꯇꯔ ꯃꯣꯗꯤꯅ ꯊꯥꯔꯛꯈꯤ꯫ ꯑꯗꯨꯕꯨ ꯍꯟꯗꯛꯀꯤ ꯚꯣꯠ ꯑꯁꯤꯗ BJPꯒꯤ ꯃꯥꯏ ꯄꯥꯛꯄ ꯑꯔꯥꯏꯕ ꯑꯣꯏꯔꯣꯏ꯫ ꯃꯁꯤꯒꯤ ꯆꯥꯎꯔꯕ ꯃꯔꯝ ꯃꯅꯤꯄꯨꯔꯒꯤ ꯂꯥꯟ ꯑꯁꯤꯅꯤ꯫ ꯂꯥꯟ ꯑꯁꯤ ꯃꯌꯦꯛ ꯁꯦꯡꯅ ꯂꯣꯏꯁꯤꯟꯗꯕ ꯑꯃꯗꯤ ꯄ꯭ꯔꯥꯏꯝ ꯃꯤꯅꯤꯁꯇꯔꯅ ꯃꯅꯤꯄꯨꯔꯗ ꯂꯥꯛꯇꯕꯇ ꯅꯠꯇꯅ ꯀꯔꯤꯁꯨ ꯍꯥꯏꯗꯕ ꯑꯁꯤ BJPꯒꯤꯗꯃꯛ ꯏꯂꯦꯛꯁꯟ ꯑꯁꯤꯗ ꯆꯥꯎꯅ ꯃꯥꯡꯍꯟꯕ ꯌꯥꯏ꯫ ꯑꯗꯨꯒ ꯀꯣꯡꯒ꯭ꯔꯦꯁꯅ ꯏꯂꯦꯛꯁꯟ ꯑꯁꯤꯗ ꯃꯥꯏ ꯄꯥꯛꯄꯒꯤ ꯀ꯭ꯂꯦꯝ ꯇꯧꯔꯤ, ꯑꯗꯨꯕꯨ ꯐꯦꯌꯔ ꯏꯂꯦꯛꯁꯟ ꯑꯣꯏꯔꯣꯏꯗ꯭ꯔꯥ ꯍꯥꯏꯕꯒꯤ ꯑꯀꯤꯕꯁꯨ ꯄꯣꯛꯂꯤ꯫ ꯁ꯭ꯇꯦꯠ ꯄ꯭ꯔꯁꯤꯗꯦꯟꯠ ꯃꯦꯘꯆꯟꯗ꯭ꯔꯒꯤ ꯃꯇꯨꯡ ꯏꯟꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯏꯂꯦꯛꯁꯟ ꯇꯧꯕ ꯑꯔꯥꯏꯕ ꯅꯠꯇꯦ꯫ ꯁ꯭ꯇꯦꯠ ꯑꯁꯤꯗ ꯂꯣ ꯑꯦꯟ ꯑꯣꯔꯗꯔ ꯀꯣꯂꯥꯞꯁ ꯑꯣꯏꯔꯤ꯫ ꯃꯁꯤ ꯗꯕꯜ ꯏꯟꯖꯤꯟꯒꯤ ꯁꯔꯀꯥꯔꯒꯤ ꯐꯦꯂꯤꯌꯣꯔꯅꯤ ꯍꯥꯏꯈꯤ꯫ ꯃꯍꯥꯛꯅ ꯍꯥꯏ, ꯑꯥꯎꯇꯔꯗ ꯀꯣꯡꯒ꯭ꯔꯦꯁꯀꯤ ꯀꯦꯟꯗꯤꯗꯦꯠ ꯑꯜꯐ꯭ꯔꯦꯗꯀꯤ ꯏꯂꯦꯛꯁꯟ ꯀꯦꯝꯄꯦꯟ ꯃꯤꯇꯤꯡꯗ ꯅꯣꯡꯃꯩ ꯑꯅꯤꯔꯛ ꯀꯥꯞꯁꯤꯜꯂꯛꯈꯤ꯫ ꯀꯦꯟꯗꯤꯗꯦꯠ ꯄ꯭ꯔꯖꯥꯒ ꯊꯦꯡꯅꯕ ꯉꯝꯗ꯭ꯔꯕꯗꯤ ꯀꯔꯝꯅ ꯐꯦꯌꯔ ꯏꯂꯦꯛꯁꯟ ꯇꯧꯒꯗꯧꯔꯤ? ꯑꯩꯈꯣꯏꯒꯤ ꯁ꯭ꯇꯦꯠ ꯑꯁꯤ ꯍꯧꯈꯤꯕ ꯊꯥ 11ꯗꯒꯤ ꯃꯥꯡ ꯇꯥꯛꯂꯦ꯫ ꯃꯅꯤꯄꯨꯔꯒꯤ ꯄꯣꯂꯤꯡ ꯁ꯭ꯇꯦꯁꯟ ꯄꯨꯝꯕꯗ ꯃꯁꯤꯡ ꯌꯥꯝꯂꯕ ꯐꯣꯔꯁ ꯊꯝꯗ꯭ꯔꯕꯗꯤ ꯚꯣꯠ ꯊꯥꯗꯕ ꯂꯨꯒꯅꯤ꯫ ꯑꯗꯨꯒ ꯑꯇꯣꯞꯄ ꯅꯥꯀꯜ ꯑꯃꯗꯅ ꯏꯔꯥꯡꯅ ꯃꯔꯝ ꯑꯣꯏꯗꯨꯅ ꯔꯤꯂꯤꯐ ꯀꯦꯝꯞ 349ꯗ ꯂꯩꯔꯤꯕ ꯃꯤꯑꯣꯏ 58,000 ꯑꯁꯤꯒꯤ ꯃꯅꯨꯡꯗ ꯚꯣꯇꯔ ꯀꯌꯥꯅꯣ ꯍꯥꯏꯕ ꯏꯂꯦꯛꯁꯟ ꯀꯃꯤꯁꯟꯒꯤ ꯅꯥꯛꯇ ꯗꯦꯇꯥ ꯂꯩꯇ꯭ꯔꯤ꯫ ꯏꯔꯥꯡ ꯑꯁꯤꯅ ꯃꯤꯑꯣꯏ ꯀꯌꯥꯒꯤ ꯗꯣꯀꯨꯃꯦꯟ ꯌꯨꯝ ꯃꯩ ꯆꯥꯛꯄꯗ ꯌꯥꯎꯅꯈ꯭ꯔꯦ꯫ ꯃꯈꯣꯏꯒꯤ ꯅꯥꯛꯇ ꯚꯣꯇꯔ ID ꯂꯩꯅꯗ꯭ꯔꯦ꯫ ꯐꯤꯚꯝ ꯑꯁꯤꯗ ꯃꯤꯑꯣꯏꯁꯤꯡ ꯑꯁꯤꯅ ꯏꯂꯦꯛꯁꯟꯗ ꯁꯔꯨꯛ ꯌꯥꯕꯗ ꯏꯂꯦꯛꯁꯟ ꯀꯃꯤꯁꯟꯒꯤ ꯅꯥꯛꯇ ꯆꯥꯎꯅ ꯆꯦꯂꯦꯟꯖ ꯃꯥꯌꯣꯛꯅꯔꯤ꯫ ꯄꯨꯝꯅꯃꯛꯁꯤꯒꯤ ꯃꯇꯥꯏꯗ ꯏꯂꯦꯛꯁꯟ ꯑꯁꯤꯗ ꯁꯔꯨꯛ ꯌꯥꯔꯣꯏ ꯍꯥꯏꯔꯤꯕꯁꯤ ꯄꯦꯟꯗꯕꯒꯤꯅꯤ꯫ ꯑꯗꯨꯕꯨ ꯄꯥꯔꯇꯤ ꯑꯃꯗ ꯅꯠꯇ꯭ꯔꯒ ꯏꯟꯗꯤꯄꯦꯟꯗꯦꯟꯠ ꯃꯤꯔꯦꯞ ꯑꯣꯏꯔꯕꯁꯨ ꯃꯤꯌꯥꯝꯅ ꯄꯥꯝꯕ, ꯌꯥꯅꯤꯡꯕ ꯃꯤꯍꯨꯠꯁꯤꯡ ꯈꯟꯐꯝ ꯊꯣꯛꯏ꯫ ꯃꯅꯤꯄꯨꯔ ꯃꯤꯌꯥꯝꯒꯤ ꯄꯨꯛꯅꯤꯡ ꯋꯥꯈꯜ ꯀꯔꯝꯕ ꯐꯤꯚꯝꯗ ꯂꯩꯔꯤ ꯍꯥꯏꯕꯗꯨ ꯆꯞ ꯆꯥꯅ ꯈꯪꯗꯣꯛꯐꯝ ꯊꯣꯛꯏ꯫ ꯃꯤꯌꯥꯝꯅ ꯆꯍꯤ 5ꯒꯤ ꯃꯃꯜ ꯌꯥꯝꯂꯕ ꯍꯛ ꯑꯗꯨ ꯃꯐꯝ ꯃꯇꯝ ꯆꯥꯅ ꯁꯤꯖꯤꯟꯅꯍꯧꯕ ꯐꯩ꯫ ꯃꯅꯤꯄꯨꯔꯒꯤ ꯂꯥꯏꯕꯛ ꯁ꯭ꯇꯦꯠ ꯑꯁꯤꯒꯤ ꯃꯤꯌꯥꯝꯅ ꯂꯦꯞꯆꯒꯗꯕꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫